ꯈꯨꯔꯨꯝꯖꯔꯤ ꯃꯌꯥꯝꯕꯨ ꯑꯃꯨꯛꯀ ꯍꯟꯅ ꯑꯩꯒꯤ ꯆꯦꯅꯦꯜ ꯑꯁꯤꯗ ꯇꯔꯥꯝꯅ ꯑꯣꯛꯆꯔꯤ꯫ ꯉꯁꯤꯗꯤ ꯁꯨꯇꯤ ꯅꯨꯃꯤꯠꯅꯦ, ꯑꯗꯨꯅ ꯏꯁꯥꯒꯁꯦ ꯌꯥꯝꯅ ꯔꯤꯂꯦꯛꯁ ꯑꯣꯏꯌꯦ ꯉꯁꯤꯗꯤ꯫ ꯑꯗꯨꯒ ꯑꯩꯁꯦ ꯉꯁꯥꯏꯗꯩ ꯏꯁꯩ ꯅꯨꯡꯉꯥꯏꯕ ꯑꯃ ꯇꯥꯔꯝꯕꯅꯦꯕ, ꯉꯔꯥꯡ ꯔꯤꯂꯤꯁ ꯇꯧꯕ ꯏꯁꯩ ꯀꯦꯒꯦ ꯀꯅꯥꯒꯤ ꯃꯆꯥꯅꯣ ꯇꯧꯕꯗꯣ꯫ ꯑꯩꯅ ꯔꯤꯜꯁꯇꯒꯗꯤ ꯑꯗꯨꯝ ꯎꯏꯌꯦꯕꯀꯣ ꯁꯤꯒꯤ ꯏꯁꯩꯁꯦ, ꯑꯗꯨꯒ ꯐꯨꯜ ꯇꯥꯔꯀꯥꯟꯗꯗꯤ ꯐꯨꯜꯗ ꯑꯃꯨꯛꯀ ꯍꯦꯟꯅ ꯌꯥꯝ ꯐꯖ ꯂꯩꯔꯝꯕꯗꯣ ꯏꯁꯩꯗꯣ꯫ ꯑꯗꯨꯒ ꯉꯁꯤ ꯑꯩꯅ ꯁꯦꯠꯂꯤꯕ ꯀꯨꯔꯇꯤꯁꯦ ꯑꯩꯒꯤ ꯁꯥꯇ꯭ꯔꯤ ꯕꯤꯅꯤꯇꯥꯅꯀꯣ, ꯃꯅꯤꯄꯨꯔꯗ ꯕꯤꯅꯤꯇꯥꯅ ꯄꯤꯈꯤꯕꯅꯦ ꯁꯤꯒꯤ ꯀꯨꯔꯇꯤꯁꯦ꯫ ꯕꯤꯅꯤꯇꯥꯁꯦ ꯍꯧꯖꯤꯛ NHIDCLꯗ ꯏꯟꯖꯤꯅꯤꯌꯔ ꯑꯣꯏꯅ ꯂꯩꯔꯤꯕꯅꯦ꯫ ꯃꯥꯅ ꯊꯕꯛꯁꯦ ꯈꯜꯂꯕ ꯃꯇꯨꯡꯗ, ꯃꯥꯒꯤ ꯁꯦꯂꯔꯤ ꯐꯪꯕꯗꯒꯤ ꯑꯩꯉꯣꯟꯗ ꯁꯤꯒꯤ ꯀꯨꯔꯇꯤꯅꯦ, ꯑꯗꯨꯒ ꯄꯂꯥꯖꯣ ꯑꯃꯒ ꯃꯥꯅ ꯑꯩꯉꯣꯟꯗ ꯁꯤꯒꯤꯁꯦ ꯒꯤꯐꯠ ꯑꯣꯏꯅ ꯇꯧꯔꯛꯈꯤꯕꯅꯦ꯫ ꯑꯗꯨꯅ ꯑꯩꯒꯤꯁꯨ, ꯑꯩꯒꯤ ꯁꯥꯇ꯭ꯔꯒꯤ ꯁꯛꯁꯦꯁ ꯁ꯭ꯇꯣꯔꯤꯁꯀ ꯌꯥꯝ ꯂꯩꯔꯤꯀꯣ ꯋꯥꯔꯤꯁꯦ꯫ ꯑꯗꯨꯅ ꯋꯥꯔꯤꯁꯦ ꯇꯞꯅ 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 ꯑꯃꯃꯝ ꯑꯃꯃꯝ ꯁꯨꯝ ꯂꯧꯈꯠꯂꯒ ꯂꯤꯖꯒꯦ꯫ ꯑꯗꯣ ꯕꯤꯅꯤꯇꯥꯒꯤ ꯋꯥꯔꯤ ꯍꯥꯏꯔꯒꯗꯤ, ꯃꯥꯁꯦ ꯑꯩꯉꯣꯟꯗ ꯑꯗꯨꯝ ꯇ꯭ꯌꯨꯁꯟ ꯇꯝꯃꯛꯈꯤꯕꯅꯦ꯫ ꯃꯥꯅ ꯇ꯭ꯌꯨꯁꯟꯁꯦ ꯌꯥꯝ ꯁꯥꯡꯅ ꯇꯝꯃꯛꯑꯦ꯫ ꯃꯥ ꯑꯩꯉꯣꯟꯗ ꯁꯦꯀꯦꯟ ꯏꯌꯔ ꯇꯝꯈ꯭ꯔꯦ, ꯊꯔꯠ ꯏꯌꯔ ꯇꯝꯈ꯭ꯔꯦ, ꯑꯗꯒꯤꯗꯤ ꯊꯕꯛꯀꯤ ꯄꯩꯈꯥ ꯊꯥꯔꯝꯗꯥꯏ ꯈꯣꯠꯂꯝꯗꯥꯏ ꯑꯩꯒꯤ ꯇꯦꯁ ꯁꯤꯔꯤꯁ ꯀꯩꯀꯩ ꯇꯧꯕꯁꯦ ꯃꯥ ꯂꯣꯏ ꯌꯥꯎꯋꯦ꯫ ꯌꯥꯎꯔꯒ ꯍꯧꯖꯤꯛ ꯃꯥꯏ ꯄꯥꯛꯇꯅ ꯏꯟꯖꯤꯅꯤꯌꯔ ꯑꯣꯏꯔꯀꯥꯟꯗ ꯇꯣꯂꯣꯞ ꯆꯥꯗꯅ ꯃꯥꯅ ꯑꯩꯉꯣꯟꯗ ꯄꯤꯔꯛꯈꯤꯕ ꯀꯨꯔꯇꯤꯅꯦꯕ꯫ ꯑꯗꯨꯒꯤ ꯉꯁꯤ ꯑꯩꯅ ꯂꯤꯒꯗꯧꯔꯤꯕ ꯋꯥꯔꯤꯁꯦ, ꯁꯤꯗ ꯑꯩꯅ ꯍꯧꯖꯤꯛ ꯇꯥꯛꯏꯕ ꯃꯐꯝꯁꯤꯗ ꯊꯣꯛꯄ ꯁ꯭ꯇꯨꯗꯦꯟꯠꯀꯤ ꯋꯥꯔꯤꯅꯤꯅꯀꯣ, ꯑꯩꯁꯦ ꯅꯤꯡꯁꯤꯡꯉꯛꯄꯗꯣ꯫ ꯑꯗꯨꯒꯤ ꯑꯩꯅ ꯋꯥꯔꯤꯁꯨ ꯁ꯭ꯇꯨꯗꯦꯟꯠꯀꯤ ꯃꯔꯝꯗ ꯂꯤꯗꯧꯔꯕꯅꯤꯅ ꯉꯁꯤꯗꯤ ꯁꯤꯁꯦ ꯍꯦꯛꯇ ꯁꯦꯠꯂꯒꯦꯅ ꯑꯩ ꯁꯦꯠꯂꯕꯅꯦ꯫ ꯑꯗꯨꯒ ꯑꯩꯒꯤ ꯗ꯭ꯔꯦꯁ ꯁꯦꯠꯇꯣ ꯑꯗꯨꯒꯤ ꯐꯨꯜ ꯚꯤꯗꯤꯑꯣꯗꯨꯅ ꯑꯩꯅ ꯁꯣꯔꯠꯁꯇ ꯍꯥꯞꯄꯅꯦ, ꯑꯗꯨꯒꯤ ꯂꯤꯡꯛꯇꯨꯁꯨ ꯍꯥꯞꯄꯝꯃꯒꯦ꯫ ꯑꯗꯨꯒ ꯑꯩ ꯍꯧꯖꯤꯛ ꯋꯥꯔꯤꯁꯦ ꯃꯈꯥ ꯆꯠꯊꯅꯕ ꯇꯧꯔꯁꯤ꯫ ꯑꯩꯅ ꯁꯤꯒꯤ ꯃꯐꯝꯁꯦ ꯑꯩꯅ ꯍꯥꯏꯖꯕꯗꯣꯀꯣ, ꯑꯩꯁꯦ ꯗꯤꯁꯦꯝꯕꯔꯗꯒꯤ ꯖꯣꯏꯟ ꯇꯧꯕꯅꯦꯕ꯫ ꯑꯗꯨꯅ ꯗꯤꯁꯦꯝꯕꯔꯗ ꯖꯣꯏꯟ ꯇꯧꯔꯕꯅꯤꯅ ꯑꯩꯈꯣꯏ ꯏꯟꯖꯤꯅꯤꯌꯥꯔꯤꯡꯒꯤꯗꯤ final year project, final year project ꯑꯅ ꯆꯍꯤ ꯑꯃ ꯆꯨꯞꯅ ꯇꯧꯕꯁꯦ, ꯁꯤꯒꯤ ꯀꯣꯂꯦꯖꯇꯗꯤ ꯌꯥꯔꯤꯕ ꯃꯈꯩ ꯑꯅꯤꯔꯛ ꯇꯧꯍꯜꯂꯦꯕ꯫ ꯁꯚꯦꯟꯊ ꯁꯦꯃꯤꯁꯇꯔꯗꯅ ꯃꯈꯣꯏꯁꯦ ꯗꯤꯖꯥꯏꯟ ꯄ꯭ꯔꯣꯖꯦꯛ ꯑꯣꯏꯅ ꯇꯧꯍꯜꯂꯒ, ꯑꯩꯠ ꯁꯦꯃꯤꯁꯇꯔꯗꯅ ꯑꯥꯏꯗꯔ ꯃꯣꯏꯅ ꯑꯄꯥꯝꯕ ꯅꯠꯇ꯭ꯔꯒꯅ ꯗꯤꯖꯥꯏꯟ ꯅꯠꯇꯕ ꯑꯇꯣꯞꯄ ꯑꯦꯅꯤꯊꯤꯡ ꯇꯧꯕ ꯌꯥꯍꯜꯂꯦꯕ꯫ ꯗꯤꯖꯥꯏꯟꯁꯦ ꯌꯥꯝ ꯐꯣꯀꯁ ꯄꯤ ꯁꯤꯒꯤ ꯀꯣꯂꯦꯖꯁꯤꯗꯗꯤ, ꯁꯣ ꯗꯦꯠ ꯍꯌꯦꯡꯋꯥꯏ ꯃꯈꯣꯏꯅ ꯁꯤꯗꯩ ꯄꯥꯁ ꯑꯥꯎꯠ ꯇꯧꯔ ꯊꯣꯛꯈ꯭ꯔꯒ ꯁ꯭ꯇ꯭ꯔꯛꯆꯔ ꯑꯃ ꯗꯤꯖꯥꯏꯟ ꯇꯧꯕ, ꯑꯦꯅꯥꯂꯥꯏꯁ ꯇꯧꯕ, ꯑꯦꯁꯇꯤꯃꯦꯠ ꯍꯣꯠꯄꯁꯦ ꯐꯖꯅ ꯍꯩꯅꯕꯅ꯫ ꯑꯗ ꯑꯩꯅ ꯆꯪꯉꯛꯄ ꯃꯇꯝꯁꯤꯗ ꯁꯨꯃꯥꯏꯅ ꯇꯧꯕꯅꯦꯕꯀꯣ꯫ ꯒ꯭ꯔꯨꯞ ꯑꯃꯈꯛ ꯂꯩ, ꯑꯉꯥꯡꯈꯩꯒꯤ ꯄ꯭ꯔꯣꯖꯦꯛ ꯒ꯭ꯔꯨꯞꯁꯦ ꯃꯤꯅꯤꯃꯝꯗ ꯇꯨ ꯑꯣꯏꯕ ꯌꯥꯏ, ꯋꯥꯟ ꯐꯥꯎ ꯑꯣꯏꯕ ꯌꯥꯏ, ꯏꯐ ꯃꯥꯒꯤ ꯄ꯭ꯔꯣꯖꯦꯛꯁꯤꯅ ꯃꯥ ꯃꯊꯟꯇꯒꯤ ꯑꯣꯏꯕ ꯏꯅꯣꯚꯦꯁꯟ ꯑꯃ ꯇꯧꯔꯒ ꯃꯥ ꯃꯊꯟꯇ ꯇꯧꯖꯒꯦ ꯍꯥꯏ ꯇꯥꯔꯗꯤ, ꯑꯗꯨꯕꯨ ꯃꯦꯛꯁꯤꯃꯝꯅ ꯐꯣꯔ ꯑꯣꯏꯒꯗꯕ꯫ ꯑꯗ ꯁꯨꯃꯥꯏꯅ ꯍꯥꯏꯔꯛꯑꯦꯕ, ꯃꯣꯏꯒꯤ ꯒ꯭ꯔꯨꯞꯁꯤꯗꯒꯤ, ꯅꯨꯄꯥ ꯃꯆꯥ ꯃꯔꯤꯒꯤ ꯒ꯭ꯔꯨꯞꯅꯤ, ꯑꯗ ꯑꯣꯜꯔꯦꯗꯤ ꯑꯃꯗꯤ ꯗꯤꯕꯥꯔ ꯆꯥꯔꯕꯀꯣ, ꯑꯦꯇꯦꯟꯗꯦꯟꯁꯇꯩ ꯀꯩꯗꯒꯤ ꯁꯨꯗꯕꯒꯤ꯫ ꯁꯤꯒꯨꯝꯕꯒꯁꯦ ꯌꯥꯝ ꯁ꯭ꯇ꯭ꯔꯤꯛ ꯑꯣꯏ ꯁꯤꯒꯤ ꯀꯣꯂꯦꯖꯁꯤꯗꯗꯤ꯫ ꯑꯗꯨꯅ ꯑꯃꯗꯤ ꯗꯤꯕꯥꯔ ꯆꯥꯈ꯭ꯔꯦ, ꯑꯗꯨꯒ ꯍꯧꯖꯤꯛ ꯃꯣꯏ ꯒ꯭ꯔꯨꯞꯁꯤꯗ ꯑꯍꯨꯝꯇꯪ ꯉꯥꯏꯔꯦ꯫ ꯑꯍꯨꯝꯁꯤꯁꯨ ꯃꯣꯏꯁꯦ ꯑꯔꯤꯌꯔ ꯑꯣꯔ ꯅꯠꯇ꯭ꯔꯒꯅ ꯕꯦꯛ ꯄꯦꯄꯔꯒ ꯌꯥꯝ ꯂꯩꯕ, ꯈꯔ ꯑꯗꯨꯝ ꯉꯥꯎꯁꯟꯅꯕ, ꯑꯗꯩꯗꯤ ꯈꯔ ꯑꯗꯨꯝ ꯂꯥꯏꯔꯤꯛ ꯈꯤꯇꯪ ꯁꯣꯜꯂꯕ ꯑꯉꯥꯡꯒꯤ ꯒ꯭ꯔꯨꯞꯅꯦꯕ꯫ ꯑꯗꯨꯏꯗꯨꯅ ꯃꯣꯏꯁꯦ, ꯃꯣꯏꯒꯤ ꯍꯥꯟꯅ ꯑꯣꯏꯔꯝꯃꯤꯕꯁꯤꯅꯁꯨ ꯃꯣꯏꯁꯦ ꯒꯥꯏꯗ ꯇꯧꯅꯤꯡꯗ꯭ꯔꯕ꯫ ꯇꯧꯅꯤꯡꯗ꯭ꯔꯕꯅꯤꯅ ꯑꯩꯗꯣ ꯆꯪꯉꯛꯄꯗꯨꯗ ꯃꯥ ꯑꯣꯜꯔꯦꯗꯤ ꯍꯥꯟꯅꯗꯒꯤ ꯒ꯭ꯔꯨꯞ ꯑꯅꯤ ꯂꯩꯔꯦ, ꯑꯃꯁꯦ ꯑꯩꯉꯣꯟꯗ "ꯄ꯭ꯂꯤꯖ ꯑꯝꯇ ꯂꯧꯕꯤꯔꯣ" ꯁꯤꯅꯦꯕ, ꯈꯪꯉꯕ? ꯑꯗꯨꯒ ꯑꯩꯁꯦ ꯑꯍꯥꯟꯕꯗ ꯈꯤꯇꯪ ꯍꯦꯖꯤꯇꯦꯟ ꯑꯣꯏꯀꯣ, ꯍꯥꯏꯕꯗꯤ ꯑꯣꯖꯥ ꯃꯌꯥꯝꯅ ꯄꯥꯝꯗ꯭ꯔꯕ ꯒ꯭ꯔꯨꯞꯀ ꯍꯥꯏꯕꯁꯤꯗꯤ ꯈꯤꯇꯪ ꯋꯥꯈꯜꯗꯁꯨ ꯂꯩꯗꯅ꯫ ꯑꯗꯨꯒ ꯒꯥꯏꯗ ꯁꯦꯂꯦꯛꯁꯟ ꯍꯥꯏꯕꯁꯤꯗꯤ 7 ꯁꯦꯃꯤꯁꯇꯔꯗꯩ ꯇꯧꯒꯗꯕꯅꯦꯕ꯫ ꯑꯗꯣ ꯑꯩꯅ ꯊꯕꯛ ꯆꯪꯕꯗꯨꯗꯤ 8 ꯁꯦꯃꯤꯁꯇꯔꯗꯒꯤ ꯆꯪꯕꯅꯤꯅꯅꯦ, ꯑꯩꯒꯤ ꯆꯣꯏꯁꯇꯣ ꯀꯩꯁꯨ ꯂꯩꯈꯤꯗ꯭ꯔꯦꯕ ꯑꯗꯨ ꯃꯇꯝꯗꯨꯗ꯫ ꯑꯗ ꯉꯁꯥꯏꯒꯤ ꯁꯥꯇ꯭ꯔꯈꯩꯁꯤꯅ ꯑꯩꯉꯣꯟꯗ ꯑꯃꯨꯛ ꯂꯥꯛꯑꯒ ꯍꯥꯏꯕꯅꯦꯕꯀꯣ, "ꯃꯦꯝ, ꯃꯦꯝꯁꯨ ꯑꯅꯧꯕꯅꯦ, ꯑꯗꯣ ꯃꯦꯝ, ꯑꯗꯣ ꯑꯩꯈꯣꯏꯁꯦ ꯑꯩꯈꯣꯏꯒꯤ ꯀꯦꯔꯤꯌꯔꯗ ꯁꯣꯛꯂꯛꯀꯅꯤ, ꯁꯦꯃꯤꯁꯇꯔ ꯑꯃꯈꯛꯇꯪ ꯉꯥꯏꯔꯀꯥꯟꯁꯤꯗ ꯑꯗꯨꯅ ꯄ꯭ꯔꯣꯖꯦꯛꯇꯣ ꯃꯦꯝꯅꯕꯨ ꯇꯧ ꯍꯥꯏꯕꯗꯣ ꯂꯣꯏ ꯇꯧꯖꯒꯦ꯫ ꯑꯗꯣ ꯑꯩꯈꯣꯏꯒꯤ ꯑꯣꯏꯅꯗꯤ ꯑꯩꯈꯣꯏꯅ ꯇꯧꯅꯤꯡꯉꯦ ꯍꯥꯏꯕꯁꯨ ꯀꯩꯝ ꯂꯩꯇꯦ, ꯑꯩꯈꯣꯏꯗꯤ ꯇꯧ ꯍꯥꯏꯕꯗꯨꯗꯩ ꯇꯧꯕ ꯅꯠꯇꯅ ꯑꯩꯈꯣꯏꯗꯤ ꯍꯩꯇꯦꯅ" ꯌꯥꯝꯅ ꯑꯉꯥꯡ ꯑꯃ ꯑꯣꯏꯕꯒꯤ ꯌꯥꯝ ꯁꯦꯡꯅ ꯌꯥꯝ ꯕꯦꯕꯥꯔꯗ ꯍꯥꯏꯔꯛꯄꯁꯤꯗꯀꯣ ꯑꯩꯁꯦ ꯅꯨꯡꯉꯥꯏꯇ꯭ꯔꯦꯕ꯫ ꯑꯗꯒꯤꯗꯤ ꯑꯩꯁꯨ "ꯐꯔꯦ, ꯐꯔꯦ, ꯑꯗꯨꯗꯤ ꯀꯩꯅꯣ ꯇꯧꯔꯁꯦꯅ" ꯍꯥꯏꯔꯦꯕ ꯄ꯭ꯔꯣꯖꯦꯛꯁꯦ꯫ ꯑꯗꯨꯒ ꯑꯩꯅ ꯈꯤꯇꯪ ꯕꯦꯁꯤꯛ ꯑꯣꯏꯕ ꯍꯪꯕ ꯈꯣꯠꯄꯁꯤꯁꯨ ꯃꯣꯏꯁꯦ ꯑꯝꯇ ꯈꯨꯝꯕ ꯉꯝꯗ꯭ꯔꯦꯕ꯫ ꯑꯗꯩꯗꯤ ꯑꯩꯅ ꯈ꯭ꯋꯥꯏꯗꯒꯤ ꯂꯥꯏꯕꯗꯒꯤ ꯂꯥꯏꯔꯕꯁꯤ ꯀꯔꯤꯅꯣ ꯍꯥꯏꯕ ꯀꯥꯟꯗ ꯑꯩꯈꯣꯏ ꯀꯟꯀ꯭ꯔꯤꯠꯀꯤ ꯀ꯭ꯌꯨꯕ ꯁꯥꯕꯁꯦ, ꯀ꯭ꯌꯨꯕꯁꯦ ꯁꯥꯔꯒ ꯐꯥꯏꯕꯔ ꯍꯥꯞꯄꯒꯅ ꯐꯕ꯭ꯔꯥ, ꯐꯥꯏꯕꯔ ꯍꯥꯞꯇꯕꯅ ꯐꯕ꯭ꯔꯥ ꯇꯧꯕꯁꯦ, ꯁꯤꯗꯤ ꯁꯥꯊꯤꯅ ꯕꯦꯁꯤꯛꯅꯤꯀꯣ꯫ ꯑꯗꯨꯅ ꯁꯤꯒꯤ ꯕꯦꯁꯤꯛꯁꯦ ꯃꯣꯏ ꯁꯤꯃꯦꯟ ꯇꯣꯠꯄꯗꯤ ꯍꯩꯗꯣꯔꯤꯗꯅ, ꯐꯥꯏꯕꯔꯗꯣ ꯑꯩꯅ ꯆꯞꯄꯣ ꯍꯥꯏꯕ ꯆꯥꯡꯗ ꯃꯣꯏ ꯆꯞꯄꯒ ꯍꯥꯞꯄꯒ ꯇꯣꯠꯂꯒ, ꯉꯁꯥꯏꯒꯤ ꯆꯞꯈꯥꯏꯔꯒ ꯁ꯭ꯇ꯭ꯔꯦꯡꯁꯦ ꯀꯜꯂꯤ ꯀꯟꯗꯦ ꯌꯦꯡꯕ, ꯑꯗꯨꯐꯥꯎꯇꯪꯗꯤ ꯃꯣꯏ ꯍꯩꯗꯣꯔꯤꯗꯅ, ꯑꯗꯨꯏꯁꯦ ꯇꯧꯍꯜꯂꯦꯕ꯫ ꯑꯗꯨꯗ ꯁꯤꯒꯤ ꯀꯣꯂꯦꯖꯁꯦ ꯑꯩꯈꯣꯏ NBA ꯑꯦꯀ꯭ꯔꯦꯗꯤꯁꯟꯁꯦ ꯌꯥꯝ ꯋꯥꯡꯉꯦꯀꯣ, ꯃꯥꯏ ꯂꯦꯚꯦꯜꯁꯦ꯫ A ꯈꯛꯇ ꯅꯠꯇꯦꯕ, A+ ꯈꯛꯇꯁꯨ ꯅꯠꯇꯦꯕ, A++ꯅꯦꯕ ꯁꯤꯒꯤ ꯀꯣꯂꯦꯖꯁꯦ꯫ ꯑꯗꯨꯅ ꯉꯁꯥꯏꯒꯤ ꯑꯩꯈꯣꯏꯅ ꯐꯥꯏꯅꯦꯜ ꯌꯔ ꯄ꯭ꯔꯣꯖꯦꯛ ꯇꯧꯕ ꯃꯇꯝꯗ ꯃꯈꯣꯏꯁꯦ ꯃꯔꯤ ꯊꯣꯛꯅ ꯈꯥꯏꯗꯣꯛꯑꯦꯕ꯫ ꯑꯥꯏꯗꯔ ꯅꯪꯅ ꯇꯧꯔꯤꯕ ꯀꯦꯇꯦꯒꯣꯔꯤꯁꯦ ꯔꯤꯁꯔꯆꯇ ꯕꯤꯂꯣꯡ ꯇꯧꯕ꯭ꯔꯥ, ꯑꯣꯔ ꯅꯠꯇ꯭ꯔꯒꯅ ꯏꯅꯣꯚꯦꯁꯟꯗ ꯕꯤꯂꯣꯡ ꯇꯧꯕ꯭ꯔꯥ? ꯏꯅꯣꯚꯦꯁꯟꯗ ꯕꯤꯂꯣꯡ ꯇꯧꯔꯛ ꯇꯥꯔꯗꯤ ꯅꯪꯅ ꯄꯨꯔꯥ ꯃꯤꯅ ꯇꯧꯅꯗ꯭ꯔꯤꯕ ꯑꯅꯧꯕ ꯀꯩꯅꯣꯝꯃ ꯇꯧꯔꯕ꯭ꯔꯥ, ꯅꯠꯇ꯭ꯔꯒꯅ ꯄꯨꯔꯥ ꯗꯤꯖꯥꯏꯟꯗ ꯇꯧꯔꯕ꯭ꯔꯥ? ꯍꯧꯖꯤꯛꯀꯤ ꯂꯥꯏꯔꯤꯛ ꯃꯁꯥꯒꯤ ꯈꯤꯇꯪ ꯁꯣꯟꯖꯔꯕ ꯑꯉꯥꯡꯗꯗꯤ ꯗꯤꯖꯥꯏꯟ ꯑꯃ ꯇꯧꯍꯟꯕ ꯍꯥꯏꯁꯦ ꯃꯣꯏ ꯉꯝꯃꯣꯏꯕ꯫ ꯑꯗꯨꯅ ꯑꯩ ꯗꯤꯖꯥꯏꯟꯗꯤ ꯇꯧꯍꯜꯂꯔꯣꯏ ꯈꯪꯉꯦꯕ꯫ ꯑꯗꯨꯒ ꯂꯥꯁꯇꯅ ꯑꯦꯟꯇꯔꯄ꯭ꯔꯦꯅꯣꯔ, ꯑꯦꯟꯇꯔꯄ꯭ꯔꯦꯅꯣꯔꯒꯤ ꯂꯦꯚꯦꯜꯒ ꯌꯧꯈꯤ ꯇꯥꯔꯗꯤ ꯃꯣꯏꯗꯤ ꯃꯁꯥꯅ ꯑꯗꯨꯝ ꯃꯁꯥꯗꯣ ꯊꯕꯛ ꯄꯤꯖꯗꯧꯔꯕꯅꯦꯕ ꯃꯣꯏ ꯄ꯭ꯔꯣꯖꯦꯛꯇꯨꯒꯤ ꯈꯨꯠꯊꯥꯡꯗꯒꯤ꯫ ꯑꯗꯨꯅ ꯃꯈꯣꯏꯁꯦ ꯈ꯭ꯋꯥꯏꯗꯒꯤ ꯂꯥꯏꯕ ꯀꯦꯇꯦꯒꯣꯔꯤ ꯔꯤꯁꯔꯆꯁꯤꯗ ꯑꯗꯨꯝ ꯇꯧꯔꯦꯗꯅ꯫ ꯑꯗꯨꯒ ꯔꯤꯁꯔꯆ ꯀꯦꯇꯦꯒꯣꯔꯤꯗ ꯑꯃꯨꯛ ꯇꯧ ꯇꯥꯔꯗꯤ ꯀꯩ ꯂꯩꯒꯦ ꯍꯥꯏꯕ ꯃꯇꯝꯗꯀꯣ, ꯑꯗꯒꯤ ꯑꯥꯏꯗꯔ ꯅꯪ ꯆꯦ ꯑꯃ ꯐꯣꯡꯒꯦꯔꯥ, ꯑꯣꯔ ꯅꯠꯇ꯭ꯔꯒꯅ ꯅꯪ ꯀꯟꯐꯔꯦꯟꯁꯇ ꯎꯠꯂꯨꯒꯦꯔꯥ, ꯑꯗꯨꯒ ꯀꯟꯐꯔꯦꯟꯁꯀꯤ ꯈꯨꯠꯊꯥꯡꯗꯒꯤ ꯆꯦ ꯐꯣꯡꯕ꯫ ꯉꯁꯥꯏꯒꯤ ꯀꯟꯐꯔꯦꯟꯁ ꯑꯃ ꯃꯣꯏꯒꯤ ꯁꯤꯒꯤ ꯂꯝꯃꯛꯁꯤꯗ ꯑꯇꯣꯞꯄ ꯀꯣꯂꯦꯖ ꯑꯃꯗ ꯏꯟꯇꯔꯅꯦꯁꯅꯦꯜ ꯀꯟꯐꯔꯦꯟꯁ ꯑꯃ ꯇꯧꯔꯛꯄ꯫ ꯑꯗ ꯑꯩꯅ ꯁꯤꯗꯤ ꯃꯄꯥꯁꯨ ꯌꯥꯝ ꯆꯥꯔꯦ, ꯁꯤꯗ ꯆꯦꯁꯦ ꯊꯥꯖꯤꯜꯍꯧꯔꯁꯤ, ꯑꯦꯕꯁꯇ꯭ꯔꯦꯛꯁꯤꯇꯪ ꯍꯥꯟꯅ ꯊꯥꯖꯤꯜꯍꯧꯔꯁꯤ, ꯑꯗꯨꯒ ꯑꯦꯕꯁꯇ꯭ꯔꯦꯛꯁꯦ ꯁꯦꯂꯦꯛ ꯇꯧ ꯇꯥꯔꯗꯤ ꯁꯤꯗ ꯆꯠꯂꯒ ꯅꯣꯏ ꯀꯟꯐꯔꯦꯟꯁꯁꯦ ꯄꯤꯍꯧꯔꯣ, ꯅꯣꯏ ꯄ꯭ꯔꯖꯦꯟꯇꯦꯁꯟꯁꯦ ꯄꯤꯍꯧꯔꯣ꯫ ꯑꯗꯨ ꯑꯣꯏꯇꯥꯔꯗꯤ ꯅꯪꯒꯤ ꯀ꯭ꯔꯥꯏꯇꯦꯔꯤꯌꯥꯗꯨꯁꯨ ꯂꯣꯏꯅ ꯁꯨꯔꯅꯤ, ꯅꯪꯒꯤ ꯗꯤꯒ꯭ꯔꯤꯁꯦ ꯐꯪꯅꯕꯒꯤ꯫ ꯑꯗꯨꯒ ꯁꯨꯃꯥꯏꯅ ꯇꯧꯔꯒ ꯂꯣꯏꯁꯤꯟꯍꯧꯔꯁꯤ꯫ ꯑꯇꯣꯞꯄ ꯁ꯭ꯇꯦꯠ ꯑꯣꯏꯇꯥꯔꯗꯤ ꯅꯪ ꯑꯃꯨꯛ ꯇ꯭ꯔꯥꯚꯦꯜ ꯀꯩꯀꯩꯗ ꯄꯩꯁꯥꯗꯣ ꯆꯪꯗꯣꯏꯅꯤ, ꯁꯤ ꯌꯥꯝ ꯐꯔꯦꯅ ꯍꯥꯏꯔꯦꯕ꯫ ꯑꯗꯨꯒ ꯀꯟꯐꯔꯦꯟꯁꯁꯤꯁꯨ ꯃꯣꯏ ꯂꯥꯁ ꯗꯦꯠ ꯅꯨꯃꯤꯠ 5ꯅꯤꯇꯪ ꯑꯦꯛꯁꯇꯦꯟ ꯇꯧꯔꯛꯄꯅꯦꯕ꯫ ꯑꯗꯨꯒ ꯑꯦꯛꯁꯇꯦꯟ ꯇꯧꯔꯛꯄꯒꯤ ꯅꯣꯇꯤꯁ ꯊꯣꯛꯂꯛꯄꯁꯤꯗ ꯑꯇꯣꯞꯄ ꯑꯣꯖꯥ ꯑꯃꯅ ꯁꯤꯌꯔ ꯇꯧꯔꯛꯄꯗꯩ ꯎꯕꯅꯦꯕ꯫ ꯑꯗꯨꯅ ꯃꯣꯏꯒꯤ ꯇꯥꯟꯖꯥꯁꯦ, ꯑꯗꯨꯅ ꯑꯩ ꯅꯣꯏ ꯑꯦꯕꯁꯇ꯭ꯔꯦꯛꯁꯦ ꯀꯃꯥꯏꯅ ꯏꯅꯤ ꯈꯣꯠꯅꯤꯁꯦ ꯇꯥꯛꯑꯦꯕ꯫ ꯃꯣꯏ ꯏꯔ ꯄꯨꯔꯛꯑꯦ꯫ ꯑꯗꯒꯤꯗꯤ ꯑꯃꯨꯛ ꯑꯩꯅ ꯑꯗꯨ ꯂꯣꯏ ꯔꯤꯐꯥꯏꯟ ꯇꯧꯕꯤꯔꯦ, ꯐꯖꯅ ꯃꯑꯣꯡ ꯇꯥꯅ ꯑꯃꯨꯛ ꯁꯦꯝꯃꯦ꯫ ꯑꯗꯨꯒ ꯑꯩꯈꯣꯏꯅ ꯑꯦꯕꯁꯇ꯭ꯔꯦꯛꯁꯦ ꯊꯥꯖꯤꯜꯂꯦꯕ꯫ ꯊꯥꯖꯤꯟꯕꯗ ꯑꯦꯛꯁꯦꯞ ꯇꯧꯔꯛꯑꯦ꯫ ꯑꯗꯨꯒ ꯁꯨꯝ ꯋꯤꯗꯤꯟ ꯗ ꯏꯟꯗꯤꯌꯥꯗ ꯇꯧꯕ ꯀꯟꯐꯔꯦꯟꯁꯇꯒꯨꯝꯕ ꯊꯥꯖꯤꯟꯕꯁꯤꯗꯤ ꯑꯦꯛꯁꯦꯞ ꯇꯧꯕꯒꯤ ꯆꯥꯡꯁꯤꯗꯤ ꯌꯥꯝ ꯋꯥꯡꯒꯜꯂꯤꯗꯅꯀꯣ꯫ ꯑꯗꯨꯅ ꯇꯧꯔꯛꯀꯅꯤꯁꯨ ꯑꯩ ꯑꯗꯨꯝ ꯍꯥꯟꯅꯗꯩ ꯈꯪꯉꯦꯕ꯫ ꯑꯗ ꯇꯧꯔꯛꯑꯦ꯫ ꯑꯗꯩꯗꯤ ꯄ꯭ꯔꯖꯦꯟꯇꯦꯁꯟꯁꯦ ꯑꯩꯅ ꯃꯣꯏꯁꯦ ꯀꯩꯀꯩ ꯍꯥꯞꯀꯅꯤ ꯈꯣꯠꯀꯅꯤ ꯁꯦꯝꯃꯨ ꯍꯥꯏꯔꯦ꯫ ꯑꯗꯨꯒ ꯃꯣꯏꯅ ꯈꯔ ꯈꯔ ꯁꯦꯝꯃꯒ ꯌꯥꯝꯗꯤ ꯁꯣꯏꯀꯣ, ꯑꯗꯣ ꯑꯩꯅ ꯑꯗꯨꯝ ꯁꯦꯝꯗꯣꯛꯑꯦ꯫ ꯁꯦ ꯑꯩꯅ ꯑꯗꯨꯝ 80% ꯋꯥꯔꯛꯁꯤꯗꯤ ꯑꯩꯅ ꯑꯗꯨꯝ ꯇꯧꯖꯔꯦꯕ, ꯑꯩ ꯁꯦꯝꯗꯣꯛꯑꯦ꯫ ꯁꯦꯝꯃ ꯃꯇꯨꯡꯗ ꯉꯁꯥꯏꯒꯤ ꯑꯩꯈꯣꯏꯁꯦ ꯀꯟꯐꯔꯦꯟꯁ ꯆꯠꯄꯁꯦ ꯅꯣꯏ ꯑꯍꯨꯝꯁꯦ ꯀꯃꯥꯏꯅ ꯄ꯭ꯔꯖꯦꯟ ꯇꯧꯅꯤ, ꯅꯣꯏ ꯑꯍꯨꯝ ꯃꯅꯨꯡꯗ ꯈꯔ ꯀꯅꯥꯅ ꯀꯤꯗꯦ ꯁ꯭ꯇꯦꯖ ꯊꯣꯛꯑꯒ ꯉꯥꯡꯕ ꯈꯣꯠꯄꯅ ꯍꯪꯕ ꯃꯇꯝꯁꯤꯗ, ꯃꯣꯏꯁꯤꯅ ꯍꯥꯏꯔꯦꯕ, "ꯃꯦꯝ, ꯑꯩꯈꯣꯏ ꯑꯍꯨꯝꯁꯦ ꯄꯨꯂꯞ ꯂꯦꯞꯃꯤꯟꯅꯧ ꯍꯥꯏꯔꯒ ꯉꯥꯡꯉꯒꯗꯤ ꯈꯤꯇꯪꯕꯨ ꯉꯝꯅꯤ, ꯑꯗꯣ ꯏꯊꯟꯇꯒ ꯂꯦꯞꯄ ꯉꯥꯡꯉꯗꯤ ꯁꯨꯡꯉꯝ ꯉꯝꯃꯔꯣꯏ" ꯁꯤꯅꯦꯕ꯫ ꯑꯗꯣ ꯑꯉꯥꯡꯁꯦꯀꯣ ꯌꯥꯝ ꯁ꯭ꯃꯥꯔꯠ ꯑꯣꯏꯕ ꯑꯉꯥꯡ ꯂꯩ, ꯑꯗꯒꯤꯗꯤ ꯈꯔ ꯃꯤ ꯀꯤꯒꯟꯕ ꯂꯩ, ꯑꯗꯨꯃꯥꯏꯅ ꯃꯈꯜ ꯃꯈꯜꯅꯦ꯫ ꯑꯗꯨꯅ ꯃꯣꯏꯁꯤꯅ ꯈꯤꯇꯪ ꯁꯨꯃꯥꯏꯅ ꯃꯤꯃꯥꯡ ꯊꯣꯛꯄ ꯉꯝꯗꯕꯒꯤ ꯀꯦꯇꯦꯒꯣꯔꯤꯅꯦꯕ꯫ ꯑꯗꯨꯅ ꯉꯁꯥꯏꯒꯤ ꯃꯣꯏꯅ ꯑꯩꯉꯣꯟꯗ ꯀꯩ ꯍꯥꯏꯒꯦꯗ, "ꯃꯦꯝ, ꯀꯟꯐꯔꯦꯟꯁꯁꯦ ꯌꯥꯎꯕꯒꯤ ꯀꯩꯅꯣꯁꯦ, ꯐꯤꯁꯦ ꯃꯣꯏ ꯂꯣꯏ ꯄꯤꯔꯒꯦ, ꯑꯗꯒꯤꯗꯤ ꯂꯟꯆꯇꯩ ꯀꯩꯗꯩꯗꯨꯁꯨ ꯃꯣꯏ ꯂꯣꯏ ꯄꯨꯊꯣꯛꯑꯒꯦ, ꯑꯗꯨꯒ ꯄ꯭ꯔꯖꯦꯟꯇꯦꯁꯟꯁꯦ ꯃꯦꯝ ꯄꯤꯕꯤꯌꯣ" ꯁꯤꯅꯦꯕ ꯃꯣꯏ ꯍꯥꯏꯁꯦ꯫ ꯑꯗꯩꯗꯤ ꯑꯩꯁꯨ ꯃꯣꯏꯅ ꯍꯦꯛ ꯍꯥꯏꯕꯒ ꯍꯣꯏꯅ ꯀꯩꯗꯧꯕꯩ ꯍꯥꯏꯗꯣꯏꯅꯣꯕ? ꯑꯗ ꯑꯩꯁꯦ ꯃꯣꯏꯁꯦ ꯐꯅ ꯄꯔꯁꯨꯋꯦꯠ ꯇꯧꯋꯤꯀꯣ, ꯑꯩꯅ "ꯀꯤꯒꯅꯨ ꯈꯣꯠꯀꯅꯨ, ꯅꯣꯏ ꯁꯤ ꯇꯧꯔꯤꯁꯦ ꯀꯔꯤꯅꯣ ꯈꯪꯉꯁꯤꯗꯤ, ꯊꯣꯛꯎꯔꯒ ꯍꯥꯏꯕꯗꯨ ꯈꯛꯇꯪꯒꯅꯤ, ꯍꯥꯏꯕ ꯂꯣꯏꯕꯒ ꯁꯔꯇꯤꯐꯤꯀꯦꯠ ꯑꯗꯨꯝ ꯐꯪꯗꯧ ꯂꯩꯔꯦ" ꯈꯣꯠꯂꯦ ꯍꯥꯏꯕꯁꯦ꯫ ꯃꯣꯏꯁꯦ ꯉꯝꯗ꯭ꯔꯦꯕ ꯇꯁꯦꯡꯅ꯫ ꯃꯣꯏꯁꯦ ꯑꯩ ꯃꯣꯏꯁꯦ ꯑꯦꯟꯀꯔꯦꯖ ꯇꯧꯔꯒ ꯍꯣꯠꯅꯔꯦ, ꯃꯣꯇꯤꯚꯦꯠ ꯇꯧꯔꯒ ꯍꯣꯠꯅꯔꯦ꯫ ꯑꯗ ꯃꯤ ꯃꯃꯥꯏ ꯌꯥꯝ ꯇꯁꯦꯡꯅ ꯃꯃꯥꯏ ꯊꯤ, ꯏꯀꯥꯏ ꯊꯤꯕꯀꯣ, ꯁꯤꯒꯨꯝꯕꯁꯤꯗꯤ ꯄꯨꯁ ꯇꯧꯔꯁꯨ ꯀꯥꯟꯅꯔꯔꯣꯏꯗꯕ ꯂꯦꯚꯦꯜ ꯍꯥꯏꯕ ꯑꯃ ꯂꯩꯌꯦꯕ꯫ ꯑꯗꯨ ꯑꯣꯏ ꯇꯥꯔꯗꯤ ꯀꯥꯟꯅꯗ꯭ꯔꯦꯁꯦ ꯑꯩ ꯈꯪꯉꯦꯕ꯫ ꯑꯗꯩꯗꯤ ꯑꯩꯅ "ꯑꯣꯀꯦ, ꯐꯔꯦ, ꯑꯗꯨꯗꯤ ꯑꯩ ꯍꯥꯏꯔꯒꯦ"ꯅ ꯍꯥꯏꯔꯦꯕ꯫ ꯑꯗꯩꯗꯤ ꯆꯠꯃꯤꯟꯅꯔꯦ ꯑꯩꯈꯣꯏꯁꯦ ꯀꯟꯐꯔꯦꯟꯁꯇꯣ꯫ ꯀꯟꯐꯔꯦꯟꯁꯁꯦ ꯆꯠꯂ ꯃꯇꯨꯡꯗ ꯄ꯭ꯔꯖꯦꯟꯇꯦꯁꯟꯁꯦ ꯑꯩꯅ ꯑꯣꯏꯅ ꯑꯗꯨꯝ ꯄꯤꯔꯦ, ꯑꯩꯅ ꯑꯗꯨꯝ ꯍꯥꯏꯔꯦ꯫ ꯉꯁꯥꯏꯒꯤ ꯑꯩꯁꯨ ꯋꯥꯟ ꯑꯣꯐ the author ꯑꯣꯏꯕꯅꯤꯅ ꯑꯩꯈꯣꯏ ꯃꯔꯤꯅ ꯏꯃꯤꯟꯅꯕ ꯆꯦ ꯑꯅꯤꯅ ꯑꯩꯅ ꯑꯗꯨꯝ ꯄ꯭ꯔꯖꯦꯟꯇꯦꯁꯟꯁꯦ ꯄꯤꯔꯒꯦ ꯍꯥꯏꯔꯒ ꯑꯩꯅ ꯑꯗꯨꯝ ꯄ꯭ꯔꯖꯦꯟꯇꯦꯁꯟꯁꯦ ꯄꯤꯔꯒ ꯂꯣꯏꯁꯤꯟꯈ꯭ꯔꯦ꯫ ꯑꯗꯨꯒ ꯁꯔꯇꯤꯐꯤꯀꯦꯠꯁꯨ ꯐꯪꯉꯦ, ꯑꯩꯈꯣꯏ ꯃꯔꯤꯃꯛ ꯐꯪꯉꯦꯀꯣ ꯁꯔꯇꯤꯐꯤꯀꯦꯠꯁꯦ꯫ ꯑꯗꯨꯒ ꯃꯣꯏꯒꯤ ꯀ꯭ꯔꯥꯏꯇꯦꯔꯤꯌꯥꯗꯨꯁꯨ ꯂꯣꯏ ꯁꯨꯔꯕꯅꯤꯅ ꯉꯁꯥꯏꯒꯤ ꯑꯍꯨꯝꯁꯤꯒꯤ ꯃꯅꯨꯡꯗ ꯕꯦꯛ ꯄꯦꯄꯔ ꯖꯔ ꯖꯔ ꯀ꯭ꯂꯤꯌꯔ ꯇꯧꯊꯣꯛꯈ꯭ꯔꯕꯗꯣ ꯃꯥꯗꯤ ꯑꯗꯨꯝ ꯁꯦꯝ ꯆꯍꯤꯗꯨꯗ ꯑꯗꯨꯝ ꯃꯥ ꯗꯤꯒ꯭ꯔꯤꯗꯨ ꯐꯪꯈ꯭ꯔꯦ ꯃꯥꯗꯤ꯫ ꯑꯗꯨꯒ ꯑꯃꯗꯤ ꯁ꯭ꯇꯤꯜ ꯍꯧꯖꯤꯛꯐꯥꯎ ꯁꯕꯖꯦꯛ ꯑꯅꯤꯔꯥ ꯀꯩꯅꯣꯝ ꯋꯥꯠꯂꯤ ꯍꯥꯏꯕꯅꯦꯕ꯫ ꯑꯗꯨꯅ ꯑꯩ ꯈꯪꯗꯦꯀꯣ, ꯃꯈꯣꯏꯅ ꯕꯦꯛ ꯑꯗꯨ ꯑꯗꯥ ꯆꯥꯗꯅ ꯈꯣꯠꯇꯅ ꯌꯥꯝ ꯇꯧꯍꯜꯂꯤꯁꯦ ꯁꯤꯔꯤꯌꯁꯄꯨꯗꯤ ꯑꯣꯏꯖꯗꯕꯒꯤꯅꯤ ꯃꯣꯏꯅ꯫ ꯑꯗꯨꯒ ꯃꯈꯣꯏꯁꯦ ꯑꯩꯅ ꯍꯦꯛ ꯃꯣꯏꯁꯦ ꯁꯦꯀꯦꯟ ꯏꯌꯔ ꯈꯣꯠꯄꯗꯒꯤ ꯊꯦꯡꯅꯕ ꯑꯣꯏꯇꯥꯔꯗꯤ ꯑꯩꯅ ꯌꯥꯝ ꯍꯛꯇ ꯆꯩꯗꯅ ꯉꯥꯡꯗꯅ ꯑꯗꯩ ꯁꯦꯝꯕꯗꯣ ꯑꯗꯨꯗꯣ ꯂꯥꯏꯌꯦꯕ꯫ ꯑꯗꯨꯒ ꯀꯩꯅꯣꯗꯒꯤꯒ ꯐꯥꯏꯅꯦꯜ ꯏꯌꯔ ꯑꯗꯨꯁꯨ ꯏꯔꯣꯏ ꯂꯣꯏꯕ ꯁꯦꯃꯤꯁꯇꯔꯗ ꯊꯦꯡꯅꯕꯅꯤꯅ ꯑꯗꯨꯒꯤ ꯕꯣꯟꯗꯤꯡ ꯍꯥꯏꯕ ꯑꯃ ꯑꯩꯅ ꯀ꯭ꯂꯥꯁꯇ ꯆꯪꯉꯒ ꯇꯥꯛꯈꯤꯕ ꯁꯥꯇ꯭ꯔ ꯑꯣꯏꯗꯕꯅꯤꯅꯀꯣ, ꯑꯗꯨꯏꯗꯣ ꯑꯩꯉꯣꯟꯗꯁꯨ ꯂꯥꯛꯄꯁꯦ ꯉꯝꯗꯦꯕ꯫ ꯑꯗꯨꯒꯤ ꯀꯟꯐꯔꯦꯟꯁꯀꯤ ꯚ꯭ꯂꯣꯒꯇꯣ ꯑꯗꯨ ꯆꯠꯂꯒ ꯑꯩꯅ ꯀꯟꯐꯔꯦꯟꯁ ꯄꯤꯕꯒꯤ ꯚ꯭ꯂꯣꯒꯇꯨꯁꯨ ꯑꯩ ꯍꯥꯞꯄꯅꯦꯕ, ꯑꯗꯨꯒꯤ ꯂꯤꯡꯛꯇꯨꯁꯨ ꯑꯩ ꯁꯤꯌꯔ ꯇꯧꯖꯔꯝꯒꯦ, ꯑꯗꯨꯃꯁꯨ ꯃꯤꯠꯌꯦꯡ ꯇꯥꯕꯤꯌꯨ꯫ ꯑꯗꯨꯅꯦ, ꯑꯉꯥꯡꯁꯦ ꯃꯈꯜ ꯃꯊꯦꯜꯅꯤ꯫ ꯑꯗꯨꯅ ꯑꯩ ꯍꯧꯖꯤꯛ ꯑꯩꯒꯤ ꯁꯥꯇ꯭ꯔꯒꯤꯁꯨ ꯋꯥꯔꯤꯁꯦ ꯁꯨꯃꯥꯏꯅ ꯂꯧꯈꯠꯂ ꯂꯧꯈꯠꯂꯒ ꯁꯨꯝ ꯂꯤꯕ ꯈꯣꯠꯄ ꯇꯧꯔꯛꯀꯦ꯫ ꯑꯩꯒꯤ ꯁꯥꯇ꯭ꯔ IITꯗ ꯌꯧꯈꯤꯕꯁꯦ ꯑꯃꯈꯛꯇꯒ ꯅꯠꯇꯦ, ꯑꯗꯨꯃꯥꯏꯅ ꯑꯗꯩꯗꯤ ꯊꯕꯛ ꯐꯪꯈꯤꯕꯈꯩꯒꯤ ꯋꯥꯔꯤꯁꯨ ꯑꯩ ꯑꯗꯨꯝ ꯂꯤꯖꯔꯛꯀꯦ꯫ ꯑꯩꯅ ꯇ꯭ꯌꯨꯁꯟ ꯇꯥꯛꯄ, ꯑꯩꯅ ꯇ꯭ꯌꯨꯁꯟ ꯇꯦꯁ ꯁꯤꯔꯤꯁ ꯑꯗꯨ ꯑꯗꯥ ꯊꯝꯕ, ꯑꯗꯒꯤ ꯃꯣꯏꯅ ꯑꯗꯨꯒꯤ ꯊ꯭ꯔꯨꯗꯒꯤ ꯒꯦꯠ ꯐꯥꯎꯔꯒ ꯑꯗꯨꯃꯥꯏꯅ ꯌꯥꯝꯅ ꯒꯨꯗ ꯒꯨꯗ ꯏꯟꯁꯇꯤꯇ꯭ꯌꯨꯠꯁꯇ ꯇꯝꯈꯤꯕ ꯈꯣꯠꯈꯤꯕꯒꯤ ꯋꯥꯔꯤꯁꯨ ꯂꯩꯖꯩ꯫ ꯑꯗꯒꯤꯗꯤ ꯌꯥꯝꯅ ꯀꯩ ꯍꯥꯏꯇꯥꯔꯦ, ꯃꯁꯥꯗ ꯀꯟꯐꯤꯗꯦꯟꯁꯀ ꯁꯨꯡꯌꯥꯎ ꯌꯥꯎꯗꯅ ꯂꯥꯛꯑꯒ ꯑꯩꯉꯣꯟꯗ ꯁꯨꯝ ꯇꯝꯕꯗꯒꯤ ꯉꯁꯥꯏꯒꯤ ꯑꯉꯥꯡꯁꯦ ꯄꯨꯔꯥ ꯆꯦꯟꯖ ꯂꯥꯛꯈꯤꯕ, ꯑꯗꯨꯅ ꯋꯥꯔꯤ ꯑꯇꯣꯞ ꯑꯇꯣꯞꯄꯁꯨ ꯃꯌꯥꯝ ꯂꯩꯖꯩꯀꯣ꯫ ꯑꯗꯨꯅ ꯋꯥꯔꯤꯁꯦ ꯑꯃꯨꯛꯇ ꯂꯣꯏ ꯂꯤꯕꯗꯣ ꯑꯩꯁꯨ ꯋꯥꯏꯌꯦꯕꯀꯣ꯫ ꯀꯩꯒꯤꯅꯣꯗꯤ ꯑꯩꯒꯤꯗꯤ ꯚꯤꯗꯤꯑꯣꯁꯦ ꯑꯩ ꯏꯊꯟꯗ ꯅꯝꯖꯩꯌꯦ, ꯏꯗꯤꯠꯁꯨ ꯑꯩ ꯏꯊꯟꯗꯅ ꯇꯧꯖꯩ, ꯑꯞꯂꯣꯗꯁꯨ ꯑꯩ ꯏꯊꯟꯗꯅ ꯇꯧꯋꯦ꯫ ꯎꯄꯥꯏ ꯂꯩꯇꯦꯅ ꯑꯩ ꯁꯤꯗ ꯏꯊꯟ ꯂꯩꯕꯅꯤꯅ꯫ ꯑꯗꯨꯅ ꯑꯗꯨꯝ ꯇꯞꯅ ꯇꯞꯅ ꯋꯥꯔꯤꯁꯦ ꯁꯨꯝ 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 ꯍꯥꯞꯆꯔꯛꯀꯦ꯫ ꯑꯩꯉꯣꯟꯗ ꯊꯣꯛꯄ ꯋꯥꯔꯤ, ꯑꯩꯒꯤ ꯁꯥꯇ꯭ꯔꯗ ꯊꯣꯛꯄ ꯋꯥꯔꯤ, ꯁꯤꯒꯨꯝꯕ ꯋꯥꯔꯤꯈꯩꯁꯦ ꯁꯨꯝ ꯁꯦꯌꯔ ꯇꯧꯖꯒꯦ꯫ ꯃꯈꯥ ꯇꯥꯅ ꯃꯤꯠꯌꯦꯡ ꯇꯥꯕꯤꯌꯨ꯫ ꯁꯤ ꯍꯥꯏꯔꯒ ꯉꯁꯤꯒꯤꯗꯤ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ꯫ Have a nice day. Bye bye.